ꯃꯥꯡꯗ ꯐꯝꯃ ꯄꯨꯄꯨ ꯁꯤꯗꯤ ꯅꯦꯇꯣꯝꯕꯤ ꯍꯣꯏꯗ ꯃꯣꯏꯔꯥꯡꯗ ꯆꯠꯂꯨꯒꯦ ꯄꯨꯄꯨ ꯄꯄꯥ ꯑꯩꯈꯣꯏ ꯁꯥꯏ ꯏꯃꯥ ꯆꯠꯊꯣꯏ ꯌꯥꯡꯈꯩ ꯄꯤꯗꯅ ꯏꯆꯥꯒꯤꯅꯦ ꯂꯩꯕꯤꯔꯛꯏꯅꯦ ꯊꯣꯏꯕꯤꯅ ꯁꯥꯔꯝꯕ ꯐꯤ ꯊꯣꯏꯕꯤꯅ ꯁꯥꯔꯝꯕ ꯐꯤ ꯁꯤꯒꯤ ꯃꯌꯦꯛꯁꯤꯅ ꯊꯣꯏꯕꯤꯅ ꯀꯕꯣꯗ ꯁꯥꯈꯤꯕ ꯐꯤ ꯃꯨꯛꯅꯥ ꯁꯥꯟꯅꯕꯗ ꯀꯕꯨꯏ ꯁꯂꯥꯡ ꯃꯥꯏꯕꯅ ꯏꯈꯤꯕ ꯐꯤ 155 ꯁꯦꯟꯇꯤꯃꯤꯇꯔ ꯆꯥꯎꯋꯤ ꯌꯥꯝ ꯊꯣꯏꯕꯤꯒꯤ ꯐꯨꯔꯤꯠ ꯈꯝꯕꯒꯤ ꯅꯤꯡꯈꯝ ꯐꯤ ꯆꯥꯎꯋꯤ ꯌꯥꯝ ꯈꯝꯕꯒꯤ ꯐꯨꯔꯤꯠꯁꯤꯅ ꯁꯝꯖꯤꯒꯤ ꯈꯣꯡꯆꯦꯠ ꯅꯨꯡꯁꯤꯗ꯭ꯔꯦ ꯈꯔ ꯂꯩꯔꯝꯃꯤꯅꯤ ꯁꯤ ꯃꯌꯥꯝ